ꯌꯥꯏꯈꯣꯝꯕ ꯈꯥꯝꯗꯨꯅ ꯂꯩꯔꯤꯕ ꯒꯥꯔꯤ ꯑꯗꯨꯒꯤ ꯃꯥꯏꯀꯩꯗꯨ ꯇꯝꯅ ꯂꯥꯛꯇꯨꯅ ꯒꯥꯔꯤ ꯑꯗꯨ ꯁ꯭ꯇꯥꯔꯠ ꯇꯧꯏ꯫ ꯂꯂꯩꯃꯁꯨ ꯐ꯭ꯔꯟꯠ ꯁꯤꯠ ꯑꯗꯨꯗ ꯀꯥꯈꯠꯇꯨꯅ ꯐꯝꯂꯦ꯫ ꯊꯧꯕ ꯍꯧꯈ꯭ꯔꯦ ꯒꯥꯔꯤꯗꯨ꯫ ꯑꯁꯨꯝ ꯃꯤꯀꯨꯞ ꯈꯔ ꯋꯥ ꯂꯥꯟ ꯉꯥꯡꯅꯗ ꯑꯗꯨꯃꯛ ꯒꯥꯔꯤꯗꯨ ꯊꯧꯔꯛꯂꯦ꯫ ꯅꯨꯄꯤ ꯃꯥꯁꯨ ꯋꯥ ꯃꯆꯦꯠ ꯑꯃ ꯀꯥꯡꯂꯛꯇꯦ꯫ ꯏꯁꯨꯛ ꯁꯨꯛꯄ ꯃꯇꯧꯗ ꯃꯃꯥꯏꯗꯨ ꯒꯥꯔꯤꯒꯤ ꯃꯤꯔꯔꯔꯣꯝꯗ ꯂꯩꯊꯣꯛꯇꯨꯅ ꯂꯩ꯫ ꯒꯥꯔꯤ ꯑꯗꯨꯅ ꯊꯧꯔꯤꯕꯗꯨ ꯀꯗꯥꯏꯗꯅꯣ ꯍꯥꯏꯕ ꯅꯨꯄꯤ ꯃꯥꯗꯤ ꯈꯪꯗꯦ꯫ ꯏꯍꯥꯡ ꯍꯥꯡꯕ ꯃꯤ ꯀꯌꯥ ꯇꯥꯗꯕ ꯂꯝꯕꯤ ꯑꯃꯗ ꯊꯧꯔꯛꯂꯦ꯫ ꯑꯗꯨꯒ ꯂꯝꯕꯤ ꯃꯇꯥꯏ ꯑꯣꯏꯔꯞ ꯈꯥꯝꯃꯤ꯫ ꯏꯆꯤꯛ ꯆꯤꯛꯄ ꯃꯐꯝꯅꯤ, ꯃꯤ ꯀꯌꯥ ꯎꯗꯦ꯫ ꯂꯂꯩꯃ ꯃꯥꯁꯨ ꯒꯥꯔꯤ ꯑꯗꯨꯗꯒꯤ ꯀꯨꯝꯊꯔꯛꯂꯦ꯫ ꯌꯥꯏꯈꯣꯝꯕ ꯃꯥꯁꯨ ꯃꯤꯀꯨꯞ ꯑꯃ ꯂꯦꯞꯂꯒ ꯂꯩ꯫ ꯊꯪꯅꯕ ꯃꯤꯀꯨꯞꯇ ꯂꯂꯩꯃꯗ ꯌꯦꯡꯂꯒ ꯍꯥꯏꯔꯛꯏ, "ꯏꯆꯟ, ꯅꯪꯉꯣꯟꯗ ꯀꯔꯤ ꯊꯧꯗꯣꯛ ꯊꯣꯛꯈꯤ? ꯑꯩꯒꯤ ꯕꯕꯥꯅ ꯅꯪꯒꯤ ꯏꯃꯨꯡꯗ ꯀꯔꯤ ꯇꯧꯔꯦ ꯍꯥꯏꯕ ꯑꯩ ꯂꯣꯏꯅꯃꯛ ꯈꯪꯏ꯫ ꯑꯩ ꯇꯁꯦꯡꯅ ꯑꯩ ꯏꯄꯥꯕꯨ ꯍꯪꯒꯣꯏꯕ ꯐꯥꯎꯏ꯫ ꯑꯩ ꯐꯠꯇꯕ ꯏꯄꯥꯗꯤ ꯀꯩꯗꯧꯅꯨꯡꯗ ꯀꯟꯈꯠꯇꯨꯅ ꯊꯝꯂꯣꯏ꯫ ꯅꯪ ꯑꯩꯕꯨ ꯂꯥꯟꯅ ꯂꯧꯒꯅꯨ ꯏꯆꯟ꯫ ꯑꯩ ꯇꯁꯦꯡꯅ ꯊꯧꯗꯣꯛꯁꯤꯡ ꯑꯁꯤ ꯍꯥꯟꯅ ꯈꯪꯗꯕ ꯑꯁꯦꯡꯕꯅꯤ꯫ ꯈꯪꯂꯛꯄ ꯃꯤꯀꯨꯞ ꯑꯁꯤꯗ ꯑꯩ ꯑꯩꯒꯤ ꯕꯕꯥ ꯑꯃꯗꯤ ꯏꯅꯥꯎꯕꯨ ꯀꯟꯈꯠꯇꯨꯅ ꯊꯝꯒꯦ ꯈꯟꯗꯦ꯫" ꯂꯂꯩꯃ ꯃꯤꯠꯁꯅꯥ ꯑꯅꯤꯗꯨ ꯄꯤꯔꯥꯡꯅ ꯆꯣꯜꯂꯛꯏ꯫ ꯈꯖꯥꯏ ꯊꯛꯇ ꯄꯤꯔꯥꯡ ꯏꯔꯤ ꯈꯔ ꯁꯤꯟꯊꯔꯛꯂꯦ꯫ ꯍꯥꯏꯔꯛꯏ ꯄꯤꯔꯥꯡ ꯃꯔꯛꯇ, "ꯑꯩꯒꯤ ꯄꯨꯟꯁꯤꯕꯨ ꯃꯆꯦꯠ ꯇꯥꯅ ꯊꯨꯒꯥꯏꯕꯤꯗꯨꯅ ꯑꯩꯕꯨ ꯑꯃꯝꯕꯒꯤ ꯂꯝꯕꯤꯗ ꯄꯨꯔꯛꯈꯤꯕꯁꯨ ꯅꯪꯒꯤ ꯕꯕꯥ ꯃꯤꯐꯠꯇ ꯃꯥꯅꯅꯤ꯫ ꯑꯩꯒꯤ ꯏꯃꯥꯕꯨꯁꯨ ꯑꯩꯒꯤ ꯃꯤꯠꯃꯥꯡꯃꯛꯇꯗ ꯃꯥꯅ ꯍꯥꯠꯈꯤꯕꯅꯤ꯫ ꯑꯗꯨꯒ ꯑꯩꯉꯣꯟꯗ ꯏꯔꯥꯜ ꯊꯝꯖꯤꯜꯂꯝꯕꯅꯤ꯫ ꯅꯪꯒꯤ ꯕꯕꯥꯗꯣ ꯃꯤ ꯅꯠꯇꯦ, ꯃꯥꯗꯤ ꯁꯥꯗꯒꯤ ꯇꯝꯊꯤꯕ ꯖꯤꯕꯅꯤ꯫ ꯃꯁꯥꯗ ꯃꯤꯅꯨꯡꯁꯤ ꯍꯥꯏꯕꯗꯣ ꯃꯆꯦꯠ ꯑꯃꯠꯇ ꯄꯣꯛꯇꯕ ꯃꯤꯅꯤ꯫ ꯑꯩꯒꯤ ꯕꯕꯥꯅꯗꯤ ꯅꯪꯒꯤ ꯕꯕꯥꯕꯨ ꯑꯁꯦꯡꯕ ꯃꯔꯨꯞꯅꯤ ꯍꯥꯏꯅ ꯌꯥꯝꯅ ꯊꯥꯖꯕꯅꯤ꯫ ꯑꯗꯨꯅ ꯑꯩꯒꯤ ꯄꯨꯟꯁꯤꯁꯦ ꯁꯤ ꯌꯧꯅ ꯋꯥꯈꯤꯕꯅꯤ꯫ ꯑꯁꯤ ꯐꯥꯎꯕ ꯄꯦꯟꯗ꯭ꯔꯗꯨꯅ ꯍꯧꯖꯤꯛꯅ ꯑꯃꯨꯛ ꯑꯩꯒꯤ ꯕꯕꯥꯗ ꯅꯞꯁꯤꯟꯗꯨꯅ ꯑꯩꯕꯨ ꯗꯣꯛꯇꯔꯒ ꯂꯨꯍꯣꯡꯅꯕ ꯁꯤꯟꯕ, ꯑꯗꯨꯒ ꯄ꯭ꯔꯣꯄꯔꯇꯤ ꯄꯨꯝꯅꯃꯛꯁꯦ ꯃꯨꯟꯅꯕ ꯍꯣꯠꯅꯔꯛꯄ꯫ ꯅꯪꯒꯤ ꯕꯕꯥꯅ ꯑꯩꯒꯤ ꯕꯕꯥꯗ ꯁꯥꯟꯅꯔꯤꯕ ꯂꯤꯂꯥꯁꯤꯡꯗꯣ ꯗꯥ ꯏꯔꯦꯜ ꯑꯃꯗꯤ ꯑꯩꯅ ꯏꯍꯣ ꯍꯣꯅ ꯈꯪꯉꯤ꯫ ꯀꯥ ꯍꯦꯟꯅ ꯅꯤꯡꯕ ꯀꯥꯏꯔꯕ ꯑꯃꯒꯨꯝ ꯍꯤꯛꯅ ꯇꯦꯡꯊꯥꯅ ꯑꯣꯏꯔꯤ ꯅꯨꯄꯤ ꯑꯁꯤ꯫ ꯃꯈꯥ ꯇꯥꯕꯁꯨ ꯉꯝꯗ꯭ꯔꯦ, ꯃꯈꯣꯜ ꯊꯣꯛꯇ ꯀꯞꯂꯦ꯫ ꯑꯗꯨꯕꯨ ꯄꯦꯟꯗꯅ ꯂꯩꯔꯝꯕ ꯊꯃꯣꯏꯒꯤ ꯄꯦꯟꯗꯕ ꯀꯌꯥꯗꯨ ꯐꯣꯡꯗꯣꯛꯂꯒꯦ ꯃꯇꯥꯒꯨꯝ ꯃꯈꯥ ꯇꯥꯔꯛꯏ꯫ "ꯑꯩꯒꯤ ꯗꯥ ꯏꯔꯦꯜꯕꯨꯁꯨ ꯅꯪꯒꯤ ꯅꯅꯥꯎ ꯅꯨꯄꯥꯗꯨꯅ ꯍꯥꯠꯅꯕ ꯍꯣꯠꯅꯕ꯫ ꯅꯈꯣꯏꯒꯤ ꯏꯃꯨꯡꯁꯤꯅ ꯑꯩꯒꯤ ꯏꯃꯨꯡꯁꯤꯗ ꯀꯔꯤꯒꯤꯅꯣ ꯑꯁꯨꯛ ꯌꯥꯝꯅ ꯌꯦꯠꯂꯤꯁꯦ? ꯅꯈꯣꯏ ꯏꯃꯨꯡꯅ ꯄꯥꯝꯂꯤꯁꯦ ꯀꯩꯅꯣ? ꯀꯔꯤ ꯑꯍꯦꯟꯕ ꯑꯃꯨꯛ ꯄꯥꯝꯂꯤꯒꯦ? ꯑꯩꯒꯤ ꯅꯨꯡꯁꯤꯔꯕ ꯏꯃꯥ, ꯕꯕꯥꯒꯤ ꯃꯤꯅꯨꯡꯁꯤ ꯅꯈꯣꯏꯅ ꯈꯥꯡꯉꯨ ꯊꯛꯇ ꯃꯥꯡꯍꯟꯈ꯭ꯔꯕ ꯅꯠꯇ꯭ꯔꯣ? ꯀꯩꯁꯨ ꯈꯪꯖꯗ꯭ꯔꯕ ꯀꯀꯥ ꯏꯕꯣꯍꯜ ꯐꯥꯎꯕ ꯅꯪꯒꯤ ꯅꯅꯥꯎ ꯅꯨꯄꯥꯅ ꯂꯧꯇꯨꯅꯔꯒ ꯍꯥꯠꯈꯤꯕ ꯅꯠꯇ꯭ꯔꯣ? ꯈꯪ, ꯄꯨꯝꯅꯃꯛ ꯈꯪ꯫ ꯅꯈꯣꯏꯅ ꯁꯤꯟꯅꯔꯤꯕ ꯂꯤꯂꯥꯁꯦ ꯑꯩ ꯑꯃꯗꯤ ꯗꯥ ꯏꯔꯦꯜ ꯈꯪꯂꯕꯁꯨ ꯑꯩꯒꯤ ꯕꯕꯥꯅꯗꯤ ꯈꯪꯕ ꯉꯝꯗꯦ꯫ ꯑꯩꯈꯣꯏꯅ ꯍꯥꯏꯕ ꯋꯥꯁꯨ ꯊꯥꯖꯕꯤꯗꯦ꯫" ꯌꯥꯏꯈꯣꯝꯕ ꯂꯂꯩꯃꯒꯤ ꯋꯥꯁꯤ ꯀꯛꯅꯤꯡꯉꯥꯏ ꯃꯆꯦꯠ ꯑꯃꯠꯇ ꯌꯥꯎꯗꯦ꯫ ꯃꯔꯝ ꯑꯗꯨꯅ ꯃꯥ ꯃꯃꯥꯏꯗꯨ ꯅꯣꯟꯊꯗꯨꯅ ꯃꯤꯀꯨꯞ ꯈꯔ ꯂꯩ꯫ ꯊꯪꯅꯕ ꯃꯤꯀꯨꯞꯇ ꯐꯠ ꯅꯣꯟꯈꯠꯂꯛꯇꯨꯅ, "ꯏꯆꯟ, ꯑꯩ ꯐꯠꯇꯕ ꯏꯄꯥ ꯑꯃꯗꯤ ꯏꯅꯥꯎꯕꯨ ꯃꯤꯀꯨꯞ ꯑꯃꯠꯇ ꯀꯟꯒꯠꯇꯨꯅ ꯊꯝꯂꯣꯏ꯫ ꯃꯈꯣꯏꯗ, ꯏꯆꯟ, ꯅꯪꯅ ꯄꯤꯅꯤꯡꯕ ꯆꯩꯔꯥꯛꯇꯨ ꯄꯤꯌꯨ꯫ ꯅꯪꯅ ꯑꯩꯒꯤ ꯕꯕꯥꯗ ꯂꯃꯟ ꯈꯨꯝꯒꯦ ꯍꯥꯏꯔꯕꯁꯨ ꯈꯨꯝꯃꯨ꯫ ꯑꯩ ꯀꯩꯁꯨ ꯍꯥꯏꯔꯣꯏ꯫ ꯅꯨꯡꯉꯥꯏꯇꯕ ꯇꯧꯔꯣꯏ꯫ ꯃꯔꯜꯅ ꯃꯄꯨ ꯐꯥꯖꯕꯒꯤ ꯗꯟꯗꯤ ꯐꯪꯕꯅꯤ ꯈꯟꯗꯣꯛꯂꯒꯦ꯫ ꯑꯩ ꯇꯨꯃꯤꯟꯅ ꯂꯩꯁꯤꯜꯂꯨ꯫ ꯍꯧꯖꯤꯛꯇꯤ ꯑꯩ ꯋꯥꯔꯤ ꯄꯨꯝꯕ ꯈꯪꯂꯦ꯫ ꯅꯪ ꯂꯥꯟꯗꯦ ꯍꯥꯏꯕ ꯑꯩ ꯁꯣꯏꯗꯅ ꯕꯕꯥ ꯙꯅꯕꯤꯔꯗ ꯍꯥꯏꯒꯅꯤ, ꯈꯪꯍꯟꯒꯅꯤ ꯏꯆꯟ꯫ ꯅꯪ ꯑꯩꯕꯨ ꯊꯥꯖꯧ꯫" ꯑꯩ ꯍꯥꯏꯔꯒ ꯌꯥꯏꯈꯣꯝꯕ ꯃꯥꯁꯨ ꯄꯤꯔꯥꯡ ꯏꯔꯤꯛꯇꯨ ꯁꯤꯟꯊꯔꯛꯄ ꯈꯪꯍꯧꯗꯦ꯫ ꯐꯠ ꯃꯈꯨꯠ ꯑꯅꯤ ꯆꯪꯅ ꯇꯩꯊꯣꯛꯅꯕ ꯍꯣꯠꯅꯩ꯫ ꯋꯥ ꯑꯗꯨ ꯐꯥꯎꯕ ꯃꯄꯨꯡ ꯐꯥꯅ ꯍꯥꯏꯕ ꯉꯝꯗꯦ꯫ ꯃꯤꯀꯨꯞ ꯈꯔ ꯂꯩꯔꯒ ꯌꯥꯏꯈꯣꯝꯕ ꯌꯦꯡꯈꯤꯕ ꯑꯃꯗ ꯌꯦꯡꯂꯒ ꯃꯈꯥ ꯇꯥꯔꯛꯏ꯫ "ꯅꯨꯃꯤꯗꯥꯡ ꯑꯗꯨꯒꯤ ꯑꯦꯛꯁꯤꯗꯦꯟꯗꯨꯁꯨ ꯑꯇꯩ ꯀꯅꯥꯅꯁꯨ ꯅꯠꯇꯦ, ꯑꯩꯒꯤ ꯏꯅꯥꯎꯅꯨꯄꯥ ꯁꯥ ꯑꯗꯨꯅꯅꯤ꯫ ꯑꯩꯁꯨ ꯇꯁꯦꯡꯅ ꯈꯪꯗꯦ꯫ ꯈꯪꯂꯛꯄ ꯃꯤꯀꯨꯞꯇ ꯅꯉꯣꯟꯗ ꯁꯦꯡꯗꯣꯛꯀꯦ ꯍꯥꯏꯅ ꯑꯩ ꯍꯣꯁꯄꯤꯇꯥꯜꯗ ꯍꯥꯊꯨ ꯍꯥꯊꯨ ꯆꯦꯜꯂꯛꯈꯤꯕꯅꯤ꯫ ꯑꯗꯨꯕꯨ ꯃꯇꯝ ꯑꯗꯨꯗ ꯅꯪꯗꯤ ꯗꯤꯆꯥꯔꯖ ꯇꯧꯔꯒ ꯂꯩꯔꯝꯃꯤ꯫ ꯃꯇꯨꯡ ꯇꯥꯔꯛꯄꯗ ꯑꯩꯅ ꯍꯥꯏꯒꯦ ꯍꯥꯏꯅ ꯀꯌꯥꯔꯛ ꯈꯟꯈꯤ, ꯑꯗꯨꯕꯨ ꯃꯇꯥꯡꯅ ꯃꯇꯝꯅ ꯌꯥꯈꯤꯗꯦ꯫ ꯏꯆꯟ, ꯑꯩ ꯅꯪꯒꯤ ꯋꯥꯔꯤ ꯄꯨꯝꯕ ꯈꯪꯂꯦ꯫ ꯑꯩꯒꯤ ꯕꯕꯥꯅ ꯁꯥꯟꯅꯕ ꯂꯤꯂꯥ, ꯁꯥꯟꯅꯕ ꯂꯤꯂꯥ ꯃꯌꯥꯝꯅꯦ ꯍꯥꯏꯕꯁꯨ ꯑꯩ ꯃꯌꯦꯛ ꯁꯦꯡꯅ ꯈꯪꯏ꯫ ꯑꯩ ꯂꯦꯝꯅ ꯊꯥꯔꯣꯏ ꯏꯆꯟ꯫ ꯑꯆꯨꯝꯕ ꯁꯣꯏꯗꯅ ꯄꯨꯊꯣꯛꯀꯅꯤ꯫ ꯅꯪꯅ ꯅꯨꯡꯁꯤꯖꯔꯤꯕ ꯅꯪꯒꯤ ꯗꯥ ꯏꯔꯦꯜꯕꯨ ꯑꯩꯅ ꯃꯇꯨ ꯅꯥꯝꯃ ꯁꯣꯛꯍꯜꯂꯣꯏ꯫ ꯏꯆꯟ, ꯅꯪ ꯑꯩꯕꯨ ꯊꯥꯖꯕ ꯊꯝꯃꯨ꯫" ꯂꯂꯩꯃ ꯍꯟꯗꯛꯃꯨꯛꯇꯤ ꯌꯥꯏꯈꯣꯝꯕꯗ ꯑꯣꯟꯁꯤꯜꯂꯦ, ꯑꯗꯨꯒ ꯌꯥꯏꯈꯣꯝꯕꯗ ꯃꯤꯠꯐꯝ ꯊꯝꯂꯒ ꯇꯞꯂꯞ ꯍꯥꯏꯔꯛꯏ, "ꯗꯣꯛꯇꯔ, ꯑꯩ ꯗꯣꯛꯇꯔꯕꯨ ꯊꯥꯖꯒꯗ꯭ꯔꯥ?" ꯌꯥꯏꯈꯣꯝꯕ ꯍꯟꯗꯛꯃꯨꯛꯇꯤ ꯂꯂꯩꯃꯗ ꯌꯦꯡꯂꯒ, "ꯑꯩꯅ ꯍꯥꯏꯕ ꯋꯥ ꯊꯥꯖꯕꯤꯔꯝꯃꯣꯏ ꯍꯥꯏꯕꯁꯨ ꯑꯩ ꯈꯪꯏ꯫ ꯑꯩꯗꯤ ꯁꯥ ꯃꯥꯒꯤ ꯃꯆꯥꯅꯤ꯫ ꯑꯗꯨꯅ ꯑꯩꯅ ꯍꯥꯏꯕ ꯋꯥꯗ ꯀꯔꯤ ꯊꯥꯖꯅꯤ? ꯊꯥꯖꯕ ꯋꯥꯠꯀꯅꯤ ꯍꯥꯏꯕ ꯑꯩ ꯈꯪꯏ꯫ ꯑꯗꯨꯕꯨ ꯑꯩ ꯁꯨꯡꯁꯣꯏ ꯁꯣꯏꯗꯅ ꯅꯪ ꯂꯥꯟꯗꯦ ꯍꯥꯏꯕꯁꯤꯃꯗꯤ ꯇꯥꯛꯀꯅꯤ꯫ ꯏꯆꯟ, ꯅꯪ ꯃꯇꯝ ꯑꯗꯨ ꯉꯥꯏꯌꯨ꯫ ꯑꯗꯨꯒ ꯑꯃꯅ, ꯕꯕꯥꯅ ꯅꯪꯕꯨ ꯃꯃꯧ ꯑꯣꯏꯅ ꯍꯥꯏꯔꯤꯕꯁꯦ, ꯁꯤꯁꯨ ꯑꯩ ꯏꯁꯥꯅ ꯌꯥꯗꯦ ꯍꯥꯏꯒꯅꯤ꯫ ꯑꯗꯨꯒꯤꯗꯤ ꯅꯪ ꯊꯣꯏꯅ ꯈꯟꯒꯅꯨ꯫ ꯑꯩꯅ ꯃꯔꯝ ꯑꯣꯏꯔꯒ ꯏꯔꯦꯜ ꯅꯈꯣꯏꯅꯤꯒꯤ ꯃꯔꯛꯇ ꯑꯌꯦꯠꯄ ꯄꯤꯔꯣꯏ꯫" ꯍꯥꯏꯅꯔꯤꯉꯩ ꯃꯤꯀꯨꯞ ꯑꯗꯨꯗ ꯇꯍꯥ ꯇꯍꯥ ꯏꯔꯦꯜꯒꯤ ꯒꯥꯔꯤꯗꯨ ꯊꯧꯖꯤꯜꯂꯛꯑꯦ꯫ ꯂꯂꯩꯃꯅ ꯉꯁꯥꯏ ꯒꯥꯔꯤ ꯃꯅꯨꯡꯗ ꯇꯣꯡꯅ ꯇꯣꯡꯅ ꯏꯔꯦꯜꯗ ꯇꯦꯛꯁ ꯊꯥꯗꯨꯅ ꯍꯥꯏꯈ꯭ꯔꯕꯅꯤ꯫ ꯅꯨꯄꯤ ꯃꯥꯅ ꯏꯔꯦꯜꯗ ꯂꯣꯀꯦꯁꯟꯁꯨ ꯊꯥꯈ꯭ꯔꯕꯅꯤ ꯃꯥꯡꯖꯧꯅꯅ꯫ ꯅꯨꯄꯥ ꯃꯥꯁꯨ ꯌꯥꯏꯈꯣꯝꯕ ꯑꯃꯗꯤ ꯂꯂꯩꯃ ꯃꯈꯣꯏ ꯑꯅꯤꯅ ꯁꯥꯟꯅꯈꯤꯕ ꯋꯥꯔꯤꯁꯤ ꯍꯧꯕꯗꯒꯤ ꯂꯣꯏꯕ ꯐꯥꯎꯕ ꯅꯨꯄꯤ ꯃꯥꯅ ꯀꯣꯜ ꯄꯥꯏꯔꯒ ꯇꯥꯍꯜꯂꯤꯕꯅꯤ꯫ ꯌꯥꯏꯈꯣꯝꯕ ꯃꯥꯗꯤ ꯈꯪꯕ ꯅꯠꯇꯦ꯫ ꯒꯥꯔꯤꯗꯨꯗꯒꯤ ꯏꯔꯦꯜ ꯀꯨꯝꯊꯔꯛꯂꯒ, "ꯑꯉꯥꯡ, ꯋꯥꯔꯤ ꯂꯣꯏꯔꯕꯣ? ꯆꯠꯂꯁꯤ, ꯃꯇꯝ ꯐꯠꯇꯦ꯫" ꯈꯣꯟꯖꯦꯜ ꯑꯗꯨꯗ ꯌꯥꯏꯈꯣꯝꯕ ꯑꯃꯗꯤ ꯂꯂꯩꯃ ꯏꯔꯦꯜꯗ ꯃꯤꯠꯐꯝ ꯊꯝꯂꯛꯏ꯫ "ꯍꯜꯂꯁꯤꯔꯥ ꯏꯔꯦꯜ?" ꯍꯥꯏꯅ ꯍꯥꯏꯅ ꯏꯔꯦꯜꯒꯤ ꯃꯅꯥꯛ ꯆꯪꯁꯤꯟꯈ꯭ꯔꯦ꯫ ꯌꯥꯏꯈꯣꯝꯕ ꯂꯦꯞꯂꯒ ꯌꯦꯡꯂꯒ ꯂꯩꯍꯧꯔꯦ꯫ ꯋꯥ ꯂꯥꯟ ꯉꯥꯡꯗꯦ꯫ ꯀꯥ ꯍꯦꯟꯅ ꯅꯨꯡꯉꯥꯏꯇꯕ ꯁꯛꯐꯝ ꯑꯃꯗꯣ ꯃꯥꯏꯊꯣꯡꯗ ꯂꯣꯏꯅꯔꯤ꯫ ꯌꯥꯏꯈꯣꯝꯕ ꯃꯥꯅ ꯂꯂꯩꯃꯗ ꯁꯦꯡꯗꯣꯛꯂꯤꯕ ꯋꯥꯔꯤ ꯑꯁꯤ ꯏꯔꯦꯜ ꯃꯥꯁꯨ ꯈꯪꯂꯝꯒꯅꯤ ꯍꯥꯏꯕ ꯈꯪꯂꯤ꯫ ꯃꯔꯝꯗꯤ ꯏꯔꯦꯜꯅ ꯈꯪꯅ ꯂꯂꯩꯃꯕꯨ ꯂꯧꯕ ꯂꯥꯛꯄ ꯑꯁꯤꯗ꯫ ꯏꯔꯦꯜꯒꯤ ꯃꯇꯧ ꯑꯁꯤꯅꯁꯨ ꯏꯂꯥꯏ ꯂꯥꯏꯅ ꯈꯪꯏ ꯌꯥꯏꯈꯣꯝꯕ ꯃꯥꯅ꯫ ꯏꯔꯦꯜ ꯉꯁꯤꯗꯤ ꯌꯥꯏꯈꯣꯝꯕꯗ ꯀꯔꯤꯁꯨ ꯍꯥꯏꯔꯗꯦ꯫ ꯒꯥꯔꯤꯗꯨ ꯂꯂꯩꯃꯁꯨ ꯇꯣꯡꯂꯕꯗ ꯊꯧꯔꯒ ꯑꯗꯨꯃꯛ ꯆꯠꯈꯤ꯫ ꯌꯥꯏꯈꯣꯝꯕ ꯊꯧꯔꯒ ꯆꯠꯈ꯭ꯔꯤꯕ ꯒꯥꯔꯤ ꯑꯗꯨꯗ ꯃꯤꯠꯐꯝ ꯊꯝꯂꯒ ꯌꯦꯡꯂꯒ ꯑꯗꯨꯃꯛ ꯂꯩꯍꯧꯏ꯫ ꯁꯣꯝꯗꯅ ꯅꯨꯃꯤꯗꯥꯡꯒꯤ ꯃꯇꯝꯅꯤ꯫ ꯈꯥꯕ ꯇꯦꯔꯦꯁꯇꯨꯗ ꯊꯥꯔꯤꯕ ꯑꯔꯥꯝ ꯆꯧꯀ꯭ꯔꯤꯗꯨꯗ ꯐꯝꯂꯒ ꯂꯩ꯫ ꯅꯥꯀꯟ ꯑꯣꯏꯔꯞ ꯂꯩꯔꯤꯕ ꯆꯨꯔꯨꯞ ꯑꯆꯩ ꯑꯗꯨ ꯑꯃ ꯂꯧꯊꯣꯛꯂꯒ ꯅꯥꯀꯟꯗ ꯂꯩꯔꯤꯕ ꯂꯥꯏꯇꯔꯗꯨ ꯂꯧꯔꯒ ꯆꯝꯂꯤ꯫ ꯌꯦꯠꯀꯤ ꯈꯨꯠꯁꯥ ꯑꯅꯤꯅ ꯆꯞꯂꯤꯕ ꯆꯨꯔꯨꯞ ꯑꯗꯨ ꯑꯃꯨꯔꯛ ꯆꯤꯡꯂꯒ ꯃꯩꯈꯨ ꯑꯗꯨ ꯀꯥꯝꯊꯣꯛꯏ꯫ ꯇꯦꯕꯜ ꯃꯆꯥꯗꯨꯗ ꯂꯩꯔꯤꯕ ꯏꯔꯜꯒꯤ ꯐꯣꯇꯣꯗꯨ ꯐꯠ ꯑꯃꯨꯛ ꯃꯈꯨꯠꯇꯨꯅ ꯂꯧꯈꯠꯂꯒ ꯃꯤꯀꯨꯞ ꯑꯃ ꯌꯦꯡꯏ꯫ ꯌꯦꯡꯅ ꯌꯦꯡꯅ ꯎꯁꯤꯠꯇꯕ ꯃꯤꯅꯣꯛ ꯑꯃꯅ ꯂꯩꯇꯦꯡ ꯑꯣꯏꯔꯒ ꯁꯣꯜꯂꯤ, ꯋꯥꯍꯩ ꯈꯔꯁꯨ ꯎꯁꯤꯠꯇ꯫ "ꯑꯩ ꯅꯪꯕꯨ ꯁꯨꯝ ꯍꯤꯡꯍꯜꯂꯒ ꯊꯝꯈꯤꯗ꯭ꯔꯣ? ꯅꯪꯒ ꯑꯩꯒꯤ ꯆꯂꯩꯃꯒ ꯀꯣꯏꯅꯔꯝꯃꯤ ꯍꯥꯏꯕ ꯈꯪꯂꯛꯄꯁꯤꯗꯗꯤ ꯑꯩ ꯅꯪꯕꯨ ꯃꯤꯀꯨꯞ ꯑꯃꯠꯇ ꯍꯤꯡꯗꯨꯅ ꯊꯝꯕ ꯄꯥꯝꯗ꯭ꯔꯤꯅꯤ꯫ ꯂꯥꯟꯕꯤꯔꯅꯤꯅꯦ ꯅꯪꯕꯨ꯫" ꯍꯥꯏꯔꯒ ꯐꯣꯇꯣꯗꯨꯗ ꯌꯦꯡꯅ ꯌꯦꯡꯅ ꯎꯁꯤꯠꯇꯕ ꯃꯤꯅꯣꯛ ꯅꯣꯛꯂꯤ꯫ ꯃꯈꯨꯠ ꯌꯦꯠꯀꯤ ꯈꯨꯠꯁꯥ ꯑꯗꯨꯅ ꯆꯞꯂꯤꯕ ꯆꯨꯔꯨꯞ ꯑꯗꯨ ꯑꯃꯨꯛ ꯐꯠ ꯃꯨꯊꯠꯂꯤ, ꯑꯗꯨꯒ ꯂꯥꯏꯇꯔ ꯑꯗꯨꯅ ꯏꯔꯜꯒꯤ ꯐꯣꯇꯣꯗꯨ ꯃꯩ ꯊꯥꯕ ꯍꯧꯔꯛꯏ꯫ ꯃꯆꯤꯟ ꯑꯗꯨꯁꯨ ꯆꯤꯡꯂꯞ ꯅꯣꯛꯂꯒ ꯍꯥꯏꯔꯤ, "ꯀꯨꯏꯔꯔꯣꯏꯗ, ꯑꯩꯅ ꯁꯣꯏꯗꯅ ꯂꯥꯟꯕꯤꯔꯅꯤ꯫ I'll see him dead with my own hand, Mister ꯏꯔꯦꯜ꯫" ꯃꯤꯀꯨꯞ ꯑꯗꯨꯗ ꯅꯥꯀꯟꯗ ꯂꯩꯔꯤꯕ ꯐꯣꯟꯗꯨ ꯔꯤꯡꯈꯤꯡꯂꯛꯏ꯫ ꯃꯩꯔꯤꯅ ꯆꯥꯛꯂꯕ ꯏꯔꯦꯜꯒꯤ ꯃꯤꯇꯝ ꯑꯗꯨ ꯃꯩꯔꯤꯗꯨꯅ ꯆꯥꯛꯄ ꯂꯣꯏꯁꯤꯜꯂꯛꯂꯕꯗ ꯂꯩꯃꯥꯏꯗꯨꯗ ꯐꯠ ꯊꯥꯊꯩ꯫ ꯑꯗꯨꯒ ꯐꯣꯟꯗꯨꯗ ꯃꯤꯠꯐꯝ ꯊꯝꯂꯩ꯫ ꯐꯣꯟꯗꯨꯗ ꯑꯈꯥꯕ ꯃꯤꯅꯣꯛ ꯑꯃꯅ ꯂꯩꯇꯦꯡ ꯑꯣꯏꯔꯒ ꯄꯥꯏꯈꯠꯂꯛꯏ꯫ ꯐꯣꯟ ꯑꯗꯨꯗ ꯀꯔꯤꯕꯨ ꯍꯥꯏꯔꯛꯂꯕꯅꯣ ꯈꯪꯗꯦ, ꯈꯥꯕ ꯆꯤꯡꯂꯞ ꯅꯣꯛꯂꯒ, "ꯒꯨꯗ ꯖꯣꯕ꯫ ꯊꯕꯛ ꯈꯨꯗꯤꯡꯃꯛ ꯊꯨꯖꯤꯟꯅꯕ ꯇꯧ꯫ ꯆꯌꯣꯜ ꯑꯁꯤꯗ ꯃꯥꯕꯨ ꯂꯣꯏꯁꯤꯟꯅꯕ ꯍꯣꯠꯅꯒꯗꯕꯅꯤ꯫ ꯃꯥ ꯑꯃ ꯂꯣꯏꯁꯤꯟꯕ ꯍꯥꯏꯕꯁꯤꯗꯤ ꯀꯩꯁꯨ ꯅꯠꯇꯦ꯫ ꯅꯣꯡꯃꯩꯗꯨ ꯂꯧꯐꯠ ꯆꯤꯡꯂꯒ ꯑꯃꯨꯛꯇꯪꯒꯤ ꯗꯪ꯫ ꯑꯗꯨꯒ ꯑꯗꯨꯝ ꯂꯣꯏꯔꯕ ꯋꯥꯅꯤ꯫ ꯐꯔꯦ, ꯃꯥꯏ ꯄꯥꯛꯇꯕ ꯌꯥꯗꯕꯅꯤ꯫" ꯐꯣꯟꯗꯨ ꯀꯛꯈ꯭ꯔꯦ꯫ ꯆꯂꯩꯃ ꯅꯍꯥꯟ ꯃꯈꯩꯗꯤ ꯈꯥꯕꯕꯨ ꯃꯤꯀꯨꯞ ꯈꯨꯗꯤꯡ ꯁꯦꯟꯅꯕꯅꯤ꯫ ꯑꯗꯨꯕꯨ ꯃꯤꯀꯨꯞꯁꯤꯗꯗꯤ ꯆꯂꯩꯃꯁꯨ ꯀꯤꯆꯟꯗ ꯊꯕꯛ ꯇꯧꯗꯨꯅ ꯂꯩꯔꯤꯕ ꯃꯔꯝꯅ ꯈꯥꯕꯅ ꯀꯔꯤ ꯇꯧꯔꯤ ꯍꯥꯏꯕ ꯈꯪꯍꯧꯗ꯭ꯔꯦ꯫ ꯁꯣꯝꯗꯅ ꯙꯅꯕꯤꯔꯗꯨ ꯀꯝꯄꯅꯤ ꯑꯗꯨꯒꯤ ꯔꯨꯐꯇꯣꯞ ꯑꯗꯨꯗ ꯀꯥꯈꯠꯂꯛꯇꯨꯅ ꯂꯦꯞꯂꯒ ꯂꯩ꯫ ꯍꯛꯆꯤꯛ ꯂꯥꯡꯂꯤꯕꯅꯤ ꯙꯅꯕꯤꯔ ꯃꯥꯁꯨ꯫ ꯃꯥꯏꯊꯣꯡꯗꯨꯁꯨ ꯏꯁꯨꯛ ꯁꯨꯛꯏ꯫ ꯀꯔꯤꯒꯨꯝꯕ ꯑꯃꯒꯤ ꯃꯊꯥ ꯁꯥꯕꯒꯤ ꯃꯃꯤꯁꯨ ꯃꯥꯏꯊꯣꯡꯗ ꯇꯥꯏ꯫ ꯃꯥꯂꯪꯕ ꯃꯥꯁꯨ ꯑꯗꯨꯃꯛ ꯂꯤꯔꯤ ꯂꯤꯔꯤ ꯁꯤꯠꯂꯤ꯫ ꯕꯤꯜꯗꯤꯡ ꯑꯗꯨꯒꯤ ꯃꯈꯥꯗ ꯆꯠꯂꯤꯕ ꯃꯤꯁꯤꯡ ꯑꯃꯗꯤ ꯊꯧꯔꯤꯕ ꯒꯥꯔꯤꯁꯤꯡ ꯑꯗꯨꯗ ꯃꯤꯠꯐꯝ ꯊꯝꯂꯤꯗꯅ ꯕꯤꯔꯃꯥ꯫ ꯃꯤꯠꯐꯝ ꯑꯇꯣꯞꯄ ꯑꯃꯠꯇꯗ ꯆꯣꯏꯊꯣꯛꯇꯦ꯫ ꯃꯤꯀꯨꯞ ꯈꯔ ꯂꯦꯞꯂꯒ ꯂꯩꯔꯤꯉꯩ ꯀꯅꯥꯒꯨꯝꯕ ꯑꯃ ꯂꯥꯛꯄꯒꯤ ꯁꯍꯨꯝ ꯅꯥꯏꯕ ꯈꯣꯡꯊꯥꯡꯒꯤ ꯃꯈꯣꯜ ꯑꯗꯨ ꯗꯅꯕꯤꯔ ꯇꯥꯔꯛꯏ꯫ ꯃꯃꯥꯏꯗꯨ ꯂꯩꯊꯣꯔꯛꯇꯨꯅ ꯌꯦꯡꯂꯛꯄꯗꯗꯤ ꯙꯤꯔꯦꯟ ꯑꯣꯏꯔꯝꯂꯦ꯫ ꯙꯅꯕꯤꯔ ꯙꯤꯔꯦꯟꯗ ꯅꯣꯛꯇꯨꯅ ꯂꯥꯛꯏꯔꯥ ꯍꯥꯏꯅ ꯏꯪꯒꯤꯠ ꯑꯃ ꯄꯤꯔꯛꯏ꯫ ꯙꯤꯔꯦꯟꯁꯨ ꯑꯁꯦꯝꯕ ꯃꯤꯅꯣꯛ ꯑꯃ ꯂꯩꯇꯦꯡ ꯑꯣꯏꯔꯒ, "ꯏꯇꯥꯎ, ꯀꯩꯗꯧꯔꯦ? ꯑꯆꯤꯛꯄꯁꯤꯗ ꯅꯇꯣꯝꯇ?" "ꯉꯁꯥꯏꯗꯒꯤ ꯀꯝꯄꯅꯤꯒꯤ ꯃꯤ ꯃꯌꯥꯝ ꯎꯅꯔꯨꯕꯒꯤ ꯏꯁꯥꯁꯤ ꯏꯐꯨꯟ ꯐꯨꯜꯂꯤ꯫ ꯑꯗꯨꯅ ꯉꯥꯏꯍꯥꯛ ꯁꯨꯝ ꯍꯛꯆꯤꯛ ꯂꯥꯡꯂꯝꯕꯅꯤ꯫" ꯙꯅꯕꯤꯔꯒꯤ ꯋꯥꯗꯨ ꯇꯥꯅ ꯇꯥꯅ ꯄꯣꯀꯦꯠꯇ ꯌꯥꯎꯔꯤꯕ ꯆꯨꯔꯨꯞꯇꯨ ꯂꯧꯊꯣꯛꯂꯒ ꯙꯅꯕꯤꯔꯗ ꯃꯆꯩ ꯑꯃ ꯄꯤꯔꯛꯏ꯫ ꯙꯅꯕꯤꯔꯗꯨ ꯂꯧꯔꯒ ꯆꯨꯔꯨꯞ ꯑꯗꯨꯕꯨ ꯃꯥꯁꯨ ꯆꯝꯅꯕ ꯍꯣꯠꯅꯩ꯫ ꯑꯁꯨꯝ ꯃꯤꯀꯨꯞ ꯈꯔ ꯑꯀꯣꯏꯕꯗꯨ ꯌꯦꯡꯂꯒ ꯂꯩꯔꯤꯉꯩ ꯙꯤꯔꯦꯟꯅ ꯋꯥ ꯐꯠ ꯍꯥꯏꯔꯛꯏ꯫ "ꯏꯇꯥꯎ, ꯂꯨꯍꯣꯡꯕꯒꯤ ꯋꯥꯐꯝꯗꯤ ꯀꯝꯗꯧꯁꯦꯕ?" "ꯃꯄꯥ ꯑꯩꯒꯤꯗꯤ ꯀꯔꯤꯕꯨ ꯍꯥꯏꯔꯨꯅꯤ ꯏꯇꯥꯎ, ꯑꯩꯒꯤꯗꯤ ꯌꯥꯔꯦ꯫ ꯑꯐꯕ ꯅꯨꯃꯤꯠ ꯑꯃ ꯍꯦꯛꯇ ꯌꯦꯡꯂꯒ ꯑꯍꯜ ꯊꯥꯕꯤꯔꯛꯂꯣ ꯁꯤꯅꯤ꯫" ꯍꯥꯏꯔꯒ ꯅꯣꯛꯃꯤꯟꯅꯩ꯫ ꯋꯥꯔꯤ ꯀꯌꯥ ꯑꯃꯁꯨ ꯍꯔꯥꯎ ꯍꯔꯥꯎ ꯁꯥꯟꯅꯩ꯫ ꯙꯅꯕꯤꯔ ꯊꯕꯛ ꯍꯜꯂꯛꯂꯕ ꯃꯇꯨꯡ ꯆꯥꯛ ꯆꯥꯅꯅꯕꯒꯤꯗꯃꯛ ꯗꯥꯏꯅꯤꯡ ꯆꯤꯌꯔꯗꯨꯗ ꯐꯝꯂꯒ ꯉꯥꯏꯔꯤ꯫ ꯚꯥꯅꯨ ꯃꯥꯅ ꯆꯥꯛ ꯊꯤꯅꯅꯕ ꯀꯟꯅ ꯍꯣꯠꯅꯔꯤ꯫ ꯙꯅꯕꯤꯔ ꯚꯥꯅꯨꯗ ꯑꯣꯟꯁꯤꯟꯗꯨꯅ ꯋꯥꯍꯪ ꯇꯧꯔꯛꯏ꯫ "ꯚꯥꯅꯨ, ꯀꯗꯥꯏ ꯀꯗꯥꯏ ꯆꯠꯈ꯭ꯔꯦ ꯏꯃꯥꯈꯣꯏꯗꯤ? ꯆꯥꯛ ꯆꯥꯕ ꯃꯇꯝ ꯌꯧꯔꯁꯤꯐꯥꯎ ꯀꯅꯥꯁꯨ ꯀꯨꯝꯂꯛꯇꯦꯅꯦ꯫ ꯊꯕꯛ ꯆꯠꯊꯣꯛꯅꯈꯤꯕ꯭ꯔꯣ?" "ꯁꯥꯔ, ꯀꯅꯥꯁꯨ ꯆꯠꯊꯣꯛꯈꯤꯗꯦ, ꯑꯩ ꯀꯧꯖꯔꯨꯒꯦ꯫" ꯍꯥꯏꯔꯒ ꯚꯥꯅꯨꯗꯨ ꯆꯠꯅꯅꯕ ꯈꯣꯡ ꯑꯃꯅꯤ ꯊꯥꯡꯕ ꯍꯧꯕꯒ ꯍꯤꯌꯥꯏꯅꯨ ꯃꯥꯁꯨ ꯀꯤꯆꯟꯂꯣꯝꯗ ꯆꯪꯂꯛꯏ꯫ ꯍꯤꯌꯥꯏꯅꯨ ꯎꯔꯕꯗ ꯚꯥꯅꯨꯗꯨ, "ꯏꯆꯦ, ꯆꯥꯛ ꯊꯤꯔꯦ, ꯆꯥꯛ ꯆꯥꯅꯕ ꯇꯧꯔꯁꯤ꯫ ꯑꯩꯁꯨ ꯏꯕꯦꯝꯃ ꯂꯂꯩꯗꯣ ꯏꯔꯦꯜꯒ ꯑꯃꯨꯛ ꯀꯧꯕꯤꯔꯨꯈꯤꯒꯦ꯫" ꯍꯤꯌꯥꯏꯅꯨꯁꯨ ꯎꯝ ꯍꯥꯏꯒꯨꯝ ꯏꯪꯒꯤꯠ ꯄꯤꯔꯛꯏ꯫ ꯍꯤꯌꯥꯏꯅꯨ ꯗꯥꯏꯅꯤꯡ ꯆꯤꯌꯔꯗꯨ ꯆꯤꯡꯊꯣꯛꯇꯨꯅ ꯃꯆꯥꯅꯨꯄꯥꯒ ꯃꯥꯌꯣꯛꯅꯅ ꯐꯝꯃꯤ꯫ ꯙꯅꯕꯤꯔ ꯃꯃꯥꯗ ꯌꯦꯡꯂꯒ, "ꯏꯃꯥ, ꯏꯆꯥ ꯊꯣꯏꯕꯤꯒꯤ ꯂꯨꯍꯣꯡꯕꯒꯤ ꯃꯇꯥꯡ ꯑꯁꯤ ꯏꯇꯥꯎꯅꯗꯤ ꯌꯥꯝꯅ ꯊꯨꯖꯅꯤꯡꯕꯒꯤ ꯃꯑꯣꯡ ꯑꯃ ꯇꯧꯔꯦ꯫" ꯃꯆꯥꯅꯨꯄꯥꯒꯤ ꯋꯥꯗꯨ ꯇꯥꯕꯗ ꯍꯤꯌꯥꯏꯅꯨ ꯃꯥꯏꯊꯣꯡ ꯈꯖꯤꯛ ꯁꯨꯛꯆꯤꯜꯂꯤ꯫ "ꯈꯪꯗ꯭ꯔꯦꯗ ꯏꯕꯨꯡꯉꯣ, ꯀꯔꯤꯕꯨ ꯍꯥꯏꯒꯗꯕ? ꯑꯍꯜ ꯑꯩꯈꯣꯏ ꯃꯁꯦꯟ ꯌꯥꯅꯔꯒ ꯑꯉꯥꯡ ꯃꯁꯦꯟ ꯃꯁꯥ ꯃꯁꯥ ꯌꯥꯅꯗ꯭ꯔꯗꯤ ꯍꯌꯦꯡ ꯇꯨꯡꯗ ꯑꯀꯥꯏꯕ ꯂꯥꯛꯀꯗ꯭ꯔꯥ ꯈꯜꯂꯤ ꯏꯃꯥꯗꯤ꯫ ꯑꯩꯅꯁꯨ ꯙꯤꯔꯦꯟꯒꯤ ꯏꯃꯨꯡꯗ ꯃꯃꯧ ꯑꯣꯏꯕ ꯍꯥꯏꯕꯗꯣ ꯏꯄꯥꯝ ꯄꯥꯝꯗꯦ ꯍꯟꯗꯛ ꯃꯔꯛꯇꯤ꯫ ꯏꯁꯨꯁꯤꯁꯨ ꯃꯑꯣꯡ ꯑꯃ ꯏꯇꯧ ꯇꯧꯏ, ꯑꯩꯅ ꯈꯪꯏ꯫ ꯑꯗꯨꯒ ꯏꯁꯨꯅꯁꯨ ꯈ꯭ꯋꯥꯏꯗꯒꯤ ꯄꯥꯝꯗꯕ, ꯌꯥꯗꯕ ꯏꯃꯨꯡꯅꯤꯗꯣ꯫ ꯙꯤꯔꯦꯟ ꯍꯥꯏꯕ ꯃꯤꯡꯁꯦ ꯃꯗꯨ ꯄꯟꯕꯗ ꯏꯁꯨꯁꯤ ꯁꯥꯎꯔꯤꯕꯅꯤ꯫" ꯍꯤꯌꯥꯏꯅꯨ ꯑꯍꯥꯟꯕꯗꯗꯤ ꯃꯁꯨꯒꯤ ꯋꯥ ꯇꯥꯗꯕꯅ ꯂꯨꯍꯣꯡꯂꯁꯤ ꯌꯥꯅꯤꯡꯂꯝꯕꯅꯤ꯫ ꯃꯁꯨꯅ ꯌꯥꯅꯤꯡꯗꯕ ꯃꯇꯧ ꯎꯠꯂꯛꯈꯤꯕꯗꯨꯗ ꯃꯕꯣꯛ ꯏꯕꯦꯝꯃ ꯃꯥꯁꯨ ꯃꯁꯨꯒꯤ ꯃꯥꯌꯣꯛꯇ ꯂꯩꯅꯤꯡꯗ꯭ꯔꯦ꯫ ꯃꯁꯨ ꯑꯁꯤꯒꯤ ꯑꯄꯥꯝꯕ ꯇꯧꯔꯁꯅꯨ ꯈꯜꯂꯛꯈꯤꯕꯅꯤ꯫ ꯃꯃꯥꯒꯤ ꯋꯥꯗꯨꯗ ꯗꯅꯕꯤꯔ ꯈꯣꯟ ꯈꯖꯤꯛ ꯀꯜꯂꯞ ꯍꯥꯏꯔꯛꯏ, "ꯃꯃꯥꯡꯊꯛꯀꯤ ꯋꯥꯔꯤ ꯀꯌꯥꯗ ꯏꯇꯥꯎꯗꯣ ꯑꯩꯕꯨ ꯋꯥꯔꯧꯗꯨꯅ ꯂꯥꯞꯊꯣꯛꯎꯔꯕꯅꯤ꯫ ꯏꯇꯥꯎ ꯁꯥꯟꯅꯕꯒꯤ ꯃꯔꯤ ꯑꯁꯤ ꯄꯨꯟꯁꯤ ꯆꯨꯞꯄ ꯇꯠꯅꯗꯕꯒꯤꯗꯃꯛꯇ ꯏꯆꯥ ꯄꯤꯅꯁꯤ ꯍꯥꯏꯅꯕꯅꯤ꯫ ꯑꯗꯨꯒ ꯃꯥꯅ ꯌꯥꯔꯣꯏ, ꯃꯗꯨꯅ ꯀꯔꯤꯒꯤ? ꯑꯩꯗꯤ ꯏꯇꯥꯎꯗ ꯌꯥꯔꯦ ꯍꯥꯏꯗꯣꯛꯈ꯭ꯔꯦ꯫ ꯃꯥꯅ ꯑꯩꯒꯤ ꯃꯥꯌꯣꯛꯇ ꯂꯦꯞꯄ ꯌꯥꯔꯣꯏ꯫ ꯃꯥ ꯑꯩꯒꯤ ꯏꯆꯥꯅꯤ꯫ ꯑꯩꯅ ꯍꯥꯏꯕ ꯈꯨꯗꯤꯡꯃꯛ ꯇꯧꯒꯗꯕꯅꯤ꯫ ꯑꯩꯗꯤ ꯑꯍꯜ ꯊꯥꯔꯛꯑꯣꯅ ꯏꯇꯥꯎꯗ ꯍꯥꯏꯗꯣꯛꯈ꯭ꯔꯦ꯫" ꯁꯥꯟꯅꯔꯤꯕ ꯋꯥꯔꯤꯗꯨ ꯂꯂꯩꯃ ꯏꯁꯦꯡ ꯁꯦꯡꯅ ꯑꯗꯨꯃꯛ ꯇꯥꯔꯦ꯫ ꯊꯥꯡꯂꯝꯕ ꯈꯣꯡꯊꯥꯡ ꯆꯞ ꯂꯦꯞꯄꯤ ꯃꯤꯀꯨꯞ ꯈꯔ꯫ ꯃꯄꯥꯒꯤ ꯋꯥꯁꯦ ꯇꯥꯕꯗ ꯃꯤꯠꯁꯅꯥ ꯑꯅꯤꯗꯨ ꯄꯤꯔꯥꯡꯒꯤ ꯏꯔꯤꯛ ꯁꯤꯟꯊꯔꯛꯀꯦ ꯇꯧꯏ꯫ ꯃꯃꯤꯠ ꯑꯅꯤꯗꯨꯁꯨ ꯏꯃꯨꯡ ꯉꯥꯡꯁꯤꯜꯂꯤ꯫ ꯁꯥꯍꯣꯝ ꯅꯥꯏꯕ ꯈꯣꯡꯊꯥꯡꯗ ꯊꯥꯡꯂꯒ ꯃꯄꯥꯒꯤ ꯃꯅꯥꯛ ꯅꯛꯅ ꯆꯪꯁꯤꯜꯂꯛꯇꯨꯅ ꯃꯄꯥꯗ ꯄꯦꯟꯗꯕꯁꯤꯡꯗꯨ ꯍꯩꯊꯗꯨꯅ ꯀꯞꯉꯥꯡ ꯇꯧꯔꯛꯂꯤ꯫ "ꯑꯩꯕꯨ ꯅꯆꯥꯅꯤ ꯍꯥꯏꯗꯨꯅ ꯑꯩꯒꯤ ꯋꯥꯁꯨ ꯇꯥꯗꯅ ꯅꯈꯣꯏꯅ ꯇꯧꯅꯤꯡꯕꯇ ꯇꯧꯕ ꯌꯥꯕ꯭ꯔꯣ? ꯑꯩꯒ ꯄꯨꯟꯁꯤ ꯆꯨꯞꯄ ꯂꯩꯃꯤꯟꯅꯒꯗꯕ ꯅꯨꯄꯥꯗꯨꯕꯨ ꯕꯕꯥꯈꯣꯏ ꯕꯣꯕꯣꯛꯈꯣꯏꯅ ꯂꯦꯞꯄ ꯌꯥꯕ꯭ꯔꯣ? ꯂꯨꯍꯣꯡꯕ ꯍꯥꯏꯕꯁꯤꯕꯨ ꯑꯉꯥꯡ ꯃꯆꯥꯅ ꯂꯥꯏꯐꯨꯗꯨꯕꯤ ꯁꯥꯟꯅꯕꯒꯨꯝ ꯁꯥꯟꯅꯕ ꯌꯥꯕ꯭ꯔꯣ? ꯑꯩꯒ ꯄꯨꯟꯁꯤ ꯆꯨꯞꯄ ꯂꯩꯃꯤꯟꯅꯒꯗꯕ ꯅꯨꯄꯥꯗꯨꯗꯤ ꯑꯩꯅ ꯈꯟꯕꯒꯤ ꯔꯥꯏꯠ ꯑꯩꯉꯣꯟꯗ ꯂꯩ꯫ ꯑꯗꯨꯒ ꯑꯩꯕꯨ ꯂꯨꯍꯣꯡꯅꯕ ꯁꯤꯜꯂꯤꯕ ꯏꯃꯨꯡꯗꯨꯁꯨ ꯑꯩꯅ ꯈ꯭ꯋꯥꯏꯗꯒꯤ ꯇꯨꯀꯠꯆꯕ ꯏꯃꯨꯡꯅꯤ꯫ ꯙꯤꯔꯦꯟꯅ ꯕꯕꯥꯗ ꯁꯥꯟꯅꯔꯤꯕ ꯂꯤꯂꯥ ꯃꯌꯥꯝꯁꯦ ꯕꯕꯥꯅ ꯍꯧꯖꯤꯛꯐꯥꯎ ꯈꯪꯗ꯭ꯔꯤꯁꯦ ꯀꯩꯒꯤꯅꯣ? ꯑꯩ ꯑꯩꯒꯤ ꯃꯥꯕꯨ ꯍꯥꯠꯈꯤꯕ ꯐꯠꯇꯕ ꯁꯥ ꯃꯥꯒꯤ ꯏꯃꯨꯡꯗ ꯃꯧ ꯑꯣꯏꯅ ꯂꯩꯔꯨꯒꯗꯕ ꯁꯔꯨꯛ ꯑꯩ ꯏꯁꯥ ꯏꯊꯟꯇ ꯁꯤꯖꯈꯤꯕꯅ ꯍꯦꯟꯅ ꯐꯩ꯫" ꯃꯆꯥꯒꯤ ꯑꯀꯟꯕ ꯋꯥꯍꯩꯁꯤꯡ ꯑꯁꯤꯗ ꯗꯅꯕꯤꯔ ꯐꯝꯂꯝꯕꯗꯒꯤ ꯐꯨꯛ ꯍꯧꯒꯠꯂꯦ꯫ ꯁꯥꯐꯨ ꯀꯟꯅ ꯃꯆꯥꯒꯤ ꯃꯃꯥꯏꯗ ꯈꯨꯄꯥꯛꯅ ꯊꯥꯔꯛꯏ꯫ ꯃꯤꯀꯨꯞ ꯑꯁꯤꯗ ꯏꯔꯦꯜꯁꯨ ꯀꯨꯝꯊꯔꯛꯂꯦ꯫ ꯗꯅꯕꯤꯔ ꯃꯆꯥꯗ ꯆꯥꯒꯗꯧꯕ ꯃꯈꯩ ꯌꯦꯡꯂꯒ, "ꯑꯩꯅ ꯑꯗꯨꯒꯤ ꯋꯥꯗꯨ ꯑꯃꯨꯛ ꯍꯟꯅ ꯍꯥꯏꯕ ꯌꯥꯔꯣꯏ ꯍꯥꯏꯕ ꯅꯠꯇ꯭ꯔꯥ? ꯃꯃꯥꯡꯗꯁꯨ, ꯍꯧꯖꯤꯛꯁꯨ, ꯉꯁꯤꯁꯨ ꯅꯪ ꯑꯗꯨꯃꯛ ꯍꯥꯏꯔꯤ꯫ ꯅꯪꯒꯤ ꯅꯃꯥꯗꯤ ꯅꯪꯅ ꯍꯥꯠꯄꯅꯤ, ꯅꯪꯅ꯫ ꯅꯪꯅꯅꯤ, ꯅꯪꯅ꯫ ꯅꯪꯒꯤ ꯅꯔꯥꯜ ꯊꯪꯖꯤꯟꯕ ꯌꯥꯅꯅꯕ ꯏꯇꯥꯎ ꯑꯗꯨꯗ ꯅꯪꯅ ꯏꯟꯁꯤꯟꯕ ꯅꯠꯇ꯭ꯔꯣ?" ꯍꯤꯌꯥꯏꯅꯨ ꯃꯆꯥꯕꯨ ꯈꯥꯝꯗꯣꯛꯏ꯫ ꯏꯔꯦꯜ ꯑꯃꯗꯤ ꯚꯥꯅꯨꯗꯨ ꯀꯤꯔꯨꯞ ꯀꯤꯔꯨꯞ ꯂꯦꯞꯂꯒ ꯌꯦꯡꯂꯤ꯫ ꯏꯔꯦꯜ ꯆꯪꯁꯤꯜꯂꯛꯇꯦ꯫ ꯂꯂꯩꯃ ꯈꯖꯥꯏ ꯊꯛꯇ ꯄꯤꯔꯥꯡ ꯏꯔꯤꯛꯅ ꯄꯨꯡꯆꯣꯠ ꯆꯣꯠꯅ ꯃꯄꯥꯗ ꯅꯤꯡꯉꯝꯗꯕ ꯀꯌꯥꯒ ꯂꯣꯏꯅꯅ, "ꯃꯥꯅꯤ, ꯑꯩꯗꯤ ꯃꯃꯥ ꯍꯥꯠꯄꯤꯅꯦ꯫ ꯑꯩꯒꯤ ꯃꯥꯗꯣ ꯑꯩꯅ ꯍꯥꯠꯄꯅꯤ꯫ ꯏꯔꯥꯜ ꯃꯌꯥꯝ ꯑꯃ ꯄꯤꯁꯤꯜꯂꯁꯨ ꯑꯩꯗꯤ ꯄꯛꯆꯔꯅꯤ꯫ ꯑꯗꯨꯕꯨ ꯕꯕꯥ, ꯅꯪ ꯅꯣꯡꯃꯗꯤ ꯅꯆꯥ ꯑꯩ ꯂꯥꯟꯗꯦ ꯍꯥꯏꯕꯁꯦ ꯈꯪꯂꯛꯈꯤꯅꯤꯗꯅ꯫ ꯃꯇꯝ ꯑꯗꯨꯗ ꯕꯕꯥ ꯅꯪ ꯅꯁꯥ ꯅꯇꯣꯝꯇ ꯔꯤꯒ꯭ꯔꯦꯠ ꯆꯥꯔꯛꯀꯅꯨ꯫ ꯙꯤꯔꯦꯟꯅ ꯁꯥꯟꯅꯕ ꯀꯣꯛꯀꯤ ꯂꯥꯡꯗ ꯕꯕꯥ ꯍꯟꯗꯛꯃꯨꯛꯁꯨ ꯊꯨꯔꯕꯗꯤ ꯏꯃꯨꯡꯁꯤꯁꯨ ꯃꯨꯠꯈꯤꯕ ꯌꯥꯏ꯫" ꯄꯦꯟꯗꯕ ꯈꯔ ꯈꯛꯁꯤ ꯍꯥꯏꯔꯝꯂꯒ ꯑꯗꯨꯃꯛ ꯆꯦꯟꯆꯠ ꯇꯧꯅ ꯊꯣꯡꯖꯤꯜꯂꯣꯝꯗ ꯊꯣꯛꯈ꯭ꯔꯦ꯫ ꯇꯨꯡꯗ ꯀꯅꯥ ꯂꯩꯔꯤ ꯐꯥꯎꯕ ꯃꯥ ꯍꯟꯅ ꯌꯦꯡꯗꯦ꯫ ꯁꯥꯎꯅꯤꯡꯉꯕꯒꯤ ꯃꯌꯥꯏꯅ ꯏꯃꯨꯡ ꯑꯗꯨꯗꯒꯤ ꯊꯣꯛꯂꯛꯂꯦ꯫ ꯏꯔꯦꯜ ꯃꯥꯅ ꯇꯨꯡ ꯑꯣꯏꯔꯞ ꯂꯂꯩꯃꯕꯨ ꯇꯥꯟꯅꯔꯛꯏ꯫ ꯏꯔꯦꯜ ꯃꯥꯅ ꯀꯧ ꯀꯧꯗꯨꯅ ꯂꯂꯩꯃꯕꯨ ꯇꯥꯟꯅꯩ꯫ "ꯑꯉꯥꯡ, ꯀꯥꯏꯗꯅꯣ? ꯉꯥꯏꯈꯣ꯫ ꯑꯉꯥꯡ, ꯅꯪ ꯅꯪꯒꯤ ꯗꯥ ꯏꯔꯦꯜꯅ ꯍꯥꯏꯁꯦ ꯈꯨꯝꯂꯔꯣꯏꯗ꯭ꯔꯣ, ꯑꯉꯥꯡ?" ꯃꯥꯒꯤ ꯗꯥ ꯏꯔꯦꯜꯅ ꯀꯧꯔꯤꯕꯗꯨ ꯂꯂꯩꯃ ꯇꯥꯗꯕꯗꯤ ꯅꯠꯇꯦ, ꯇꯥꯔꯤꯕꯅꯤ, ꯑꯗꯨꯕꯨ ꯈꯨꯝꯂꯛꯇꯦ꯫ ꯒꯦꯠ ꯑꯗꯨ ꯍꯥꯡꯗꯣꯛꯇꯨꯅ ꯂꯝꯕꯤꯔꯣꯝꯗ ꯆꯠꯈꯤ꯫ ꯉꯁꯥꯏ ꯃꯈꯩ ꯃꯪꯗꯨꯅ ꯂꯩꯔꯝꯕ ꯅꯣꯡꯃꯥꯁꯨ ꯆꯨꯊꯕ ꯍꯧꯔꯛꯂꯦ꯫ ꯅꯨꯄꯤ ꯑꯁꯤꯒꯤ ꯑꯋꯥꯕ, ꯁꯥꯎꯅꯤꯡꯕ ꯀꯌꯥ ꯑꯁꯤꯗ ꯅꯣꯡꯃꯥꯅ ꯑꯃꯨꯛ ꯀꯥꯏꯍꯧꯔꯛꯂꯦ꯫ ꯊꯤꯠꯂꯤ ꯊꯤꯠꯂꯤ ꯇꯥꯔꯤ꯫ ꯃꯤꯀꯨꯞ ꯈꯔ ꯈꯪꯍꯧꯗ ꯅꯣꯡꯃꯥꯁꯨ ꯀꯟꯁꯤꯜꯂꯛꯏ꯫ ꯑꯈꯥꯛ ꯑꯔꯥꯎ ꯌꯥꯎꯁꯤꯜꯂꯛꯏ꯫ ꯂꯂꯩꯃ ꯅꯣꯡ ꯑꯗꯨꯅ ꯄꯨꯡꯆꯣꯠ ꯆꯣꯠꯂꯤ꯫ ꯅꯣꯡꯒꯤ ꯑꯈꯥꯛ ꯑꯔꯥꯎꯒꯤ ꯃꯈꯣꯜꯗꯨꯗ ꯃꯅꯥ ꯑꯅꯤꯗꯨ ꯃꯦꯟꯁꯤꯜꯂꯤ꯫ ꯆꯦꯟꯆꯠ ꯇꯧꯗꯨꯅ ꯑꯗꯨꯃꯛꯇꯤ ꯆꯦꯜꯂꯤ꯫ ꯏꯔꯦꯜꯅ ꯇꯨꯡ ꯑꯣꯏꯔꯞ ꯃꯥꯒꯤ ꯑꯉꯥꯡꯗꯨ ꯀꯧꯔ ꯀꯧꯔꯒ ꯇꯥꯟꯅꯔꯛꯏ꯫ ꯅꯣꯡ ꯃꯥꯅ ꯑꯍꯧꯕ ꯈꯣꯟꯖꯦꯜꯗ ꯑꯁꯨꯝ ꯑꯁꯨꯝ ꯈꯥꯛꯂꯛꯂꯕꯗ ꯂꯂꯩꯃ ꯃꯊꯣꯡ ꯈꯪꯂꯛꯇ꯭ꯔꯦ꯫ ꯂꯝꯕꯤꯒꯤ ꯃꯌꯥꯏ ꯑꯣꯏꯔꯞ ꯂꯥꯟꯊꯣꯛꯇꯨꯅ ꯆꯠꯅꯅꯕ ꯍꯣꯠꯅꯔꯦ꯫ ꯃꯅꯥ ꯑꯅꯤꯗꯨꯁꯨ ꯃꯈꯨꯠ ꯑꯅꯤ ꯆꯪꯅ ꯃꯦꯟꯁꯤꯜꯂꯒ ꯈꯥꯡ꯫ ꯂꯝꯕꯤꯗꯨꯕꯨ ꯂꯥꯟꯊꯣꯛꯅꯕ ꯍꯣꯠꯅꯔꯤꯉꯩ ꯃꯥꯡ ꯑꯣꯏꯔꯞ ꯒꯥꯔꯤ ꯑꯃ ꯊꯧꯔꯛꯄꯒꯤ ꯃꯩꯉꯥꯜ ꯑꯗꯨ ꯐꯪꯂꯦ꯫ ꯈꯪꯍꯧꯗ ꯅꯣꯡ ꯃꯔꯛ ꯑꯗꯨꯗ ꯊꯧꯔꯛꯄ ꯒꯥꯔꯤ ꯑꯗꯨꯅ ꯂꯂꯩꯃꯗ ꯊꯣꯝꯒꯦ ꯍꯥꯏꯅ ꯇꯧꯕꯗ ꯏꯔꯦꯜ ꯆꯦꯟꯁꯤꯜꯂꯦ, ꯃꯥꯒꯤ ꯑꯉꯥꯡꯒꯤ ꯃꯅꯥꯛ ꯇꯝꯅ꯫ ꯆꯨꯔꯤꯕ ꯅꯣꯡ ꯑꯗꯨꯁꯨ ꯀꯥ ꯍꯦꯟꯅ ꯑꯈꯥꯛ ꯑꯔꯥꯎ ꯌꯥꯎꯅ ꯆꯨꯊꯔꯛꯂꯕꯗ ꯂꯝꯕꯤ ꯑꯗꯨꯕꯨ ꯂꯥꯟꯊꯣꯛꯅꯕ ꯍꯣꯠꯅꯔꯤꯉꯩ ꯃꯥꯡ ꯑꯣꯏꯔꯞ ꯒꯥꯔꯤ ꯑꯃ ꯊꯧꯔꯛꯄꯒꯤ ꯃꯩꯉꯥꯜ ꯑꯗꯨ ꯐꯪꯂꯦ ꯅꯣꯡꯂꯛꯇꯨꯗ꯫ ꯅꯨꯡꯁꯤꯠꯀꯤ ꯃꯥꯡ ꯊꯥꯅ ꯊꯧꯔꯛꯂꯤꯕ ꯒꯥꯔꯤ ꯑꯗꯨꯅ ꯅꯛꯁꯤꯜꯂꯛꯂꯕꯗ ꯂꯂꯩꯃ ꯃꯁꯥ ꯄꯨꯝꯕ ꯑꯀꯤꯕ ꯑꯃꯒ ꯂꯣꯏꯅꯅ ꯌꯦꯠꯀꯤ ꯃꯈꯨꯠ ꯑꯗꯨꯅ ꯃꯃꯤꯠ ꯃꯄꯥꯗ ꯈꯜꯂꯒ ꯃꯃꯤꯠ ꯑꯅꯤ ꯆꯦꯠꯅ ꯎꯏꯁꯤꯟꯗꯨꯅ ꯑꯀꯤꯕ ꯑꯃꯒ ꯂꯣꯏꯅꯅ ꯂꯦꯞꯂꯤ꯫ ꯇꯨꯡ ꯑꯣꯏꯔꯞ ꯇꯥꯟꯅꯔꯛꯂꯤꯕ ꯏꯔꯦꯜ ꯒꯥꯔꯤ ꯑꯗꯨꯅ ꯅꯨꯄꯤ ꯃꯥꯒꯤ ꯃꯅꯥꯛ ꯌꯧꯁꯤꯜꯂꯛꯂꯕꯗ ꯈꯣꯟꯖꯦꯜ ꯊꯨꯅ ꯆꯦꯟꯁꯤꯜꯂꯛꯏ꯫ ꯅꯨꯡꯁꯤꯠꯀꯤ ꯃꯥꯡ ꯊꯥꯅ ꯊꯧꯔꯛꯂꯤꯕ ꯒꯥꯔꯤ ꯑꯗꯨꯅ ꯂꯝꯕꯤ ꯃꯌꯥꯏꯗ ꯃꯤ ꯂꯩꯔꯦ ꯍꯥꯏꯕꯗꯨ ꯈꯪꯐꯝꯗꯤ ꯊꯣꯛꯄꯅꯤ꯫ ꯂꯩꯔꯤꯕ ꯃꯤ ꯑꯗꯨꯕꯨ ꯊꯣꯝꯂꯒꯦ ꯈꯟꯕꯅꯔ ꯑꯗꯨꯃꯛ ꯁ꯭ꯄꯤꯗ ꯀꯟꯅ ꯊꯧꯖꯤꯜꯂꯛꯈꯤꯕꯅꯤ꯫ ꯏꯔꯦꯜ ꯂꯂꯩꯃꯕꯨ ꯈꯪꯉꯤ ꯅꯤꯟꯊꯣꯛꯈꯤ꯫ ꯂꯂꯩꯃ ꯈꯖꯤꯛ ꯍꯟꯗꯣꯛꯇꯨꯅ ꯇꯨꯏ ꯂꯩꯃꯥꯏꯗꯨꯗ꯫ ꯏꯔꯦꯜꯅ ꯏꯜꯂꯛꯄꯒꯤ ꯁꯥꯐꯨ ꯑꯗꯨꯅ ꯏꯔꯦꯜ ꯃꯥꯗꯤ ꯅꯨꯄꯤ ꯃꯥꯕꯨ ꯀꯟꯅꯕ ꯍꯣꯠꯅꯕꯗ ꯒꯥꯔꯤ ꯑꯗꯨꯅ ꯁꯥꯐꯨ ꯀꯟꯅ ꯊꯣꯝꯈꯤ꯫ ꯂꯩꯃꯥꯏꯗ ꯏꯈꯦꯡꯅ ꯆꯣꯟꯅ ꯅꯣꯡꯂꯤꯛ ꯃꯔꯤꯛꯁꯤꯡ ꯑꯗꯨꯅ ꯃꯁꯥ ꯄꯨꯝꯕꯁꯨ ꯆꯣꯠꯂꯕꯒꯨꯝ ꯒ꯭ꯌꯥꯟ ꯃꯥꯡꯅ ꯇꯥꯗꯨꯅ ꯂꯩꯈ꯭ꯔꯦ꯫ ꯒꯥꯔꯤꯗꯨꯗꯤ ꯍꯟꯅ ꯌꯦꯡꯂꯝꯗ ꯑꯗꯨꯃꯛ ꯅꯨꯡꯁꯤꯠꯀꯤ ꯃꯥꯡ ꯊꯥꯗꯨꯅ ꯊꯧꯈꯤ꯫ ꯂꯂꯩꯃ ꯍꯧꯒꯠꯂꯛꯏ ꯅꯣꯡꯂꯛ ꯑꯗꯨꯗ ꯏꯅ ꯄꯨꯡꯉꯥꯡ ꯉꯥꯡꯅ ꯂꯩꯃꯥꯏ ꯑꯗꯨꯗ ꯒ꯭ꯌꯥꯟ ꯃꯥꯡꯗꯨꯅ ꯂꯩꯔꯤꯕ ꯏꯔꯦꯜꯒꯤ ꯃꯅꯥꯛ ꯇꯝꯅ ꯆꯦꯟꯁꯤꯜꯂꯛꯏ꯫ ꯅꯣꯡꯃꯁꯨ ꯑꯗꯨꯃꯛ ꯇꯥꯔꯤ, ꯂꯦꯞꯄ ꯂꯩꯇꯦ꯫ ꯂꯩꯃꯥꯏꯗꯨꯗ ꯇꯥꯗꯨꯅ ꯂꯩꯔꯤꯕ ꯏꯔꯦꯜꯒꯤ ꯃꯅꯥꯛꯇ ꯆꯦꯜꯂꯛꯇꯨꯅ ꯉꯦꯛ ꯐꯝꯊꯔꯛꯏ꯫ ꯑꯗꯨꯒ ꯏꯔꯦꯜꯕꯨ ꯀꯣꯡꯈꯠꯇꯨꯅ, "ꯗꯥ ꯏꯔꯦꯜ, ꯅꯪ ꯀꯩꯗꯧꯔꯒꯦ? ꯁꯦ, ꯍꯧꯒꯠꯂꯣ꯫ ꯗꯥ ꯏꯔꯦꯜ, ꯅꯪꯒꯤ ꯑꯉꯥꯡꯅ ꯀꯣꯏꯁꯤ ꯇꯥꯗ꯭ꯔꯕꯣ? ꯗꯥ ꯏꯔꯦꯜ, ꯁꯦ, ꯍꯧꯒꯠꯂꯣ ꯁꯦ꯫" "ꯑꯩꯕꯨ ꯀꯟꯅꯕ ꯍꯣꯠꯅꯕꯗ ꯗꯥ ꯏꯔꯦꯜ ꯑꯣꯏꯅ ꯑꯋꯥꯐꯝꯗ ꯇꯥꯔꯦ꯫ ꯗꯥ ꯏꯔꯦꯜ, ꯍꯧꯒꯠꯂꯣ꯫ ꯑꯩ ꯂꯥꯜꯂꯦꯕꯁꯦ, ꯍꯧꯒꯠꯂꯣ꯫ ꯅꯪꯒꯤ ꯑꯉꯥꯡꯅ ꯀꯣꯏꯁꯦ ꯅꯪ ꯈꯨꯝꯃꯔꯣꯏꯗ꯭ꯔꯣ? ꯗꯥ ꯏꯔꯦꯜ, ꯑꯩ ꯂꯥꯜꯂꯦꯕꯁꯦ, ꯍꯧꯒꯠꯂꯣ꯫" ꯍꯥꯏꯔꯒ ꯅꯨꯄꯤ ꯃꯥꯁꯨ ꯃꯤꯠꯂꯨ ꯑꯅꯤꯗꯒꯤ ꯂꯦꯞꯄ ꯂꯩꯇ ꯈꯖꯥꯏ ꯊꯛꯇ ꯄꯤꯔꯥꯡ ꯏꯔꯦꯛ ꯁꯤꯟꯊꯔꯛꯏ꯫ ꯍꯤꯛ ꯍꯤꯛ ꯇꯧꯗꯨꯅ ꯏꯔꯦꯜꯕꯨ ꯀꯧꯗꯨꯅ ꯀꯞꯆꯔꯤ꯫ ꯂꯂꯩꯃ ꯄꯤꯔꯥꯡ ꯃꯔꯛꯇ ꯑꯀꯣꯏꯕꯗ ꯀꯅꯥ ꯂꯩꯔꯤ ꯍꯥꯏꯅ ꯌꯦꯡꯂꯛꯏ꯫ ꯃꯆꯤꯟꯗꯨꯁꯨ ꯀꯅꯥꯒꯨꯝꯕ ꯑꯃꯒꯤ ꯃꯇꯦꯡ ꯄꯥꯡꯂꯗꯤ ꯈꯟꯅ ꯍꯥꯏꯔꯛꯏ꯫ "ꯀꯅꯥ ꯀꯅꯥ ꯂꯩꯒꯦ? ꯑꯩꯒꯤ ꯗꯥ ꯏꯔꯦꯜꯕꯨ ꯑꯝꯇ ꯀꯟꯕꯤꯌꯨ꯫ ꯃꯇꯦꯡ ꯑꯝꯇ ꯄꯥꯡꯕꯤꯌꯨ꯫ ꯀꯅꯥ ꯀꯅꯥ ꯂꯩꯒꯦ?" ꯍꯥꯏꯔꯒ ꯏꯔꯦꯜꯒꯤ ꯃꯃꯥꯏꯗꯨ ꯅꯥꯟꯅ ꯅꯥꯟꯅ ꯑꯗꯨꯃꯛ ꯀꯞꯂꯤ꯫ ꯅꯨꯄꯤ ꯃꯥꯁꯨ ꯅꯨꯄꯥ ꯃꯉꯣꯟꯗ ꯊꯣꯛꯂꯛꯄ ꯏꯈꯦꯡ ꯑꯗꯨ ꯁꯦꯠꯂꯤꯕ ꯐꯤꯔꯣꯜꯗꯨꯅ ꯏꯗꯨ ꯄꯨꯡꯇꯩ ꯇꯩꯔꯦ꯫ ꯃꯤꯀꯨꯞ ꯈꯔ ꯑꯀꯣꯏꯕꯗꯨ ꯀꯣꯏꯌꯦꯡ ꯌꯦꯡꯗꯨꯅ ꯀꯅꯥ ꯑꯃꯒꯤ ꯃꯇꯦꯡꯒꯤꯗꯃꯛ ꯏꯈꯧ ꯂꯥꯡꯂꯤ꯫ ꯅꯣꯡ ꯃꯥꯅ ꯀꯥ ꯍꯦꯟꯅ ꯐꯨꯗꯤꯠ ꯐꯨꯅ ꯆꯨꯕꯅꯔ ꯂꯝꯕꯤꯗꯨ ꯀꯅꯥ ꯑꯃꯠꯇ ꯆꯠꯄꯒꯤ ꯃꯃꯤ ꯎꯔꯛꯇ꯭ꯔꯦ꯫ ꯂꯂꯩꯃ ꯏꯔꯦꯜꯒꯤ ꯃꯅꯥꯛꯇ ꯑꯃꯨꯛ ꯆꯦꯟꯁꯤꯜꯂꯦ꯫ ꯃꯊꯥꯗ ꯀꯣꯡꯈꯠꯇꯨꯅ ꯃꯥꯒꯤ ꯗꯥ ꯏꯔꯦꯜꯕꯨ ꯀꯧꯗꯨꯅ ꯑꯃꯨꯛ ꯇꯦꯡꯊꯥꯗꯨꯅ ꯀꯞꯂꯦ꯫ ꯃꯤꯀꯨꯞ ꯑꯗꯨꯗ ꯃꯥꯒꯤ ꯃꯥꯡ ꯑꯣꯏꯔꯞ ꯒꯥꯔꯤ ꯊꯧꯔꯛꯄꯒꯤ ꯃꯩꯉꯥꯜ ꯑꯗꯨ ꯐꯪꯂꯦ꯫ ꯂꯂꯩꯃ ꯇꯍꯥ ꯇꯍꯥ ꯍꯧꯒꯠꯂꯦ꯫ ꯏꯈꯦꯡꯇꯅ ꯇꯩꯔꯕ ꯅꯣꯡꯂꯤꯛꯁꯤꯡ ꯑꯗꯨꯅ ꯆꯣꯠꯂꯕ ꯃꯁꯥ ꯑꯗꯨꯒ ꯇꯞꯅ ꯍꯧꯒꯠꯂꯦ꯫ ꯒꯥꯔꯤ ꯑꯗꯨꯕꯨ ꯃꯈꯨꯠꯇꯨꯅ ꯈꯥꯝꯅꯕ ꯍꯣꯠꯅꯩ꯫ "ꯑꯝꯇ ꯈꯥꯝꯕꯤꯌꯣ, ꯃꯇꯦꯡ ꯑꯝꯇ ꯄꯥꯡꯕꯤꯌꯨꯕ꯫" ꯃꯈꯨꯠ ꯑꯅꯤ ꯂꯣꯟꯅꯗꯨꯅ ꯃꯤꯠꯂꯨꯗ ꯂꯦꯞꯄ ꯂꯩꯇ ꯄꯤꯔꯥꯡ ꯏꯔꯤꯛ ꯁꯤꯟꯊꯗꯨꯅ ꯍꯥꯏꯖꯩ꯫ ꯒꯥꯔꯤꯗꯨ ꯆꯞ ꯈꯥꯝꯃꯤ꯫ ꯅꯨꯄꯤꯅꯤ ꯑꯊꯦꯡꯕꯗ ꯊꯧꯔꯛꯂꯤꯕ ꯒꯥꯔꯤꯗꯨ꯫ ꯒꯥꯔꯤ ꯃꯅꯨꯡꯗꯒꯤ ꯅꯨꯄꯤꯗꯨꯁꯨ ꯀꯔꯤꯒꯨꯝꯕ ꯈꯨꯗꯣꯡꯊꯤꯕ ꯑꯃ ꯃꯥꯌꯣꯛꯅꯔꯤ ꯍꯥꯏꯕꯁꯤ ꯅꯨꯄꯤ ꯃꯥꯒꯤ ꯃꯑꯣꯡ ꯃꯇꯧ ꯐꯤꯕꯝ ꯑꯁꯤꯅ ꯈꯪꯂꯤ꯫ ꯅꯣꯡ ꯃꯔꯛ ꯑꯗꯨꯗ ꯀꯩꯁꯨ ꯈꯟꯗ ꯒꯥꯔꯤ ꯃꯅꯨꯡꯗ ꯌꯥꯎꯔꯤꯕ ꯁꯥꯇꯤꯟꯗꯨ ꯇꯨꯞꯂꯒ ꯀꯨꯝꯊꯔꯛꯏ꯫ "ꯀꯩꯗꯧꯕ ꯌꯥꯎꯔꯦ ꯅꯣꯡ ꯃꯔꯛꯁꯤꯗ?" ꯈꯣꯟꯖꯦꯜ ꯇꯅꯤꯛ ꯇꯅꯤꯛ ꯃꯁꯥ ꯄꯨꯝꯕ ꯅꯤꯛꯅ ꯅꯥꯀꯟ ꯑꯣꯏꯔꯞ ꯂꯩꯃꯥꯏꯗꯨꯗ ꯒ꯭ꯌꯥꯟ ꯃꯥꯡꯗꯨꯅ ꯇꯥꯗꯨꯅ ꯂꯩꯔꯤꯕ ꯃꯥꯒꯤ ꯗꯥ ꯏꯔꯦꯜꯕꯨ ꯌꯦꯡꯂꯒ ꯃꯈꯨꯠ ꯑꯅꯤ ꯂꯣꯟꯅꯗꯨꯅ ꯄꯤꯔꯥꯡ ꯃꯔꯛꯇ, "ꯑꯩꯒꯤ ꯃꯇꯦꯡꯁꯦ ꯑꯃꯇꯪ ꯄꯥꯡꯕꯤꯌꯨ꯫ ꯑꯩꯒꯤ ꯗꯥ ꯏꯔꯦꯜꯁꯦ ꯒꯥꯔꯤꯅ ꯊꯣꯝꯂꯝꯃꯤ꯫ ꯁꯣꯝꯅ ꯅꯨꯡꯁꯤꯕꯤꯗꯨꯅ ꯍꯣꯁꯄꯤꯇꯥꯜ ꯐꯥꯎ ꯄꯨꯕꯒꯤ ꯃꯇꯦꯡꯁꯦ ꯑꯃꯇꯪ ꯇꯧꯕꯤꯌꯨꯕ꯫" ꯉꯁꯥꯏ ꯃꯈꯩ ꯌꯦꯡꯂꯨꯗꯦ ꯅꯨꯄꯤꯗꯨ꯫ ꯎꯔꯦ, ꯂꯩꯃꯥꯏꯗꯨꯗ ꯒ꯭ꯌꯥꯟ ꯃꯥꯡꯅ ꯃꯁꯥ ꯄꯨꯝꯕ ꯅꯣꯡꯂꯤꯛꯀ ꯏꯈꯦꯡꯒ ꯄꯨꯟꯁꯤꯟꯗꯨꯅ ꯇꯥꯔꯤꯕ ꯅꯨꯄꯥꯗꯨ꯫ "ꯊꯨꯅ ꯍꯣꯁꯄꯤꯇꯥꯜꯗ ꯄꯨꯈꯠꯅꯕ ꯇꯧꯁꯤ, ꯂꯥꯛꯑꯣ꯫" ꯍꯥꯏꯔꯒ ꯏꯔꯦꯜꯕꯨ ꯅꯨꯄꯤ ꯃꯈꯣꯏ ꯑꯅꯤ ꯆꯪꯉꯒ ꯒꯥꯔꯤ ꯃꯅꯨꯡꯗ ꯆꯤꯡꯕꯣꯏ ꯀꯩꯕꯣꯏ ꯇꯧꯗꯨꯅ ꯍꯥꯞꯈꯤ꯫ ꯅꯨꯄꯤ ꯑꯗꯨ ꯒꯥꯔꯤꯗꯨ ꯅꯨꯡꯁꯤꯠꯀꯤ ꯃꯥꯡ ꯊꯥꯅ ꯅꯨꯄꯥ ꯑꯃꯒꯨꯝ ꯃꯁꯥꯗ ꯑꯀꯤꯕ ꯀꯔꯤꯁꯨ ꯂꯩꯇꯅ ꯊꯧꯔꯛꯂꯦ꯫